ꯃꯤꯠꯌꯦꯡꯗ ꯂꯩꯔꯦ꯫ ꯑꯗꯨ ꯁꯦꯝ ꯇꯨ ꯁꯦꯝ ꯆꯤꯅꯥꯒ ꯆꯞ ꯃꯥꯟꯅꯩ꯫ ꯑꯗꯨꯒꯤ ꯅꯆꯥ ꯅꯁꯨꯗꯨ ꯅꯪ ꯑꯩ ꯍꯤꯟꯗꯨ ꯊꯝꯖꯤꯟꯕ ꯅꯠꯇ꯭ꯔꯥ? ꯗꯤꯟꯗ ꯖꯕꯔꯗꯁꯇꯤ ꯂꯩꯇꯦ ꯍꯥꯏꯕꯗꯨꯗꯤ ꯀꯜꯃꯥ ꯁꯣꯟꯗꯕꯕꯨ ꯁꯣꯜꯂꯣꯏꯅ ꯅꯝꯕꯗꯨ ꯌꯥꯗꯦ ꯍꯥꯏꯕꯅꯤ꯫ ꯁꯣꯜꯂꯒ ꯑꯩꯈꯣꯏ ꯅꯈꯣꯏꯒꯤ ꯑꯁꯣꯏꯕꯗꯤ ꯖꯕꯔꯗꯁꯇꯤ ꯆꯨꯝꯊꯣꯛꯇꯕ ꯌꯥꯗꯦꯅꯦ꯫ ꯆꯦꯡꯒꯤꯁ ꯈꯥꯟꯅ ꯍꯥꯠꯄꯗꯨꯒꯤ ꯃꯁꯤꯡ ꯌꯧꯗ꯭ꯔꯤ ꯍꯥꯏꯕ꯫ ꯈꯪꯉꯕ? ꯑꯗ ꯆꯦꯡꯒꯤꯁ ꯈꯥꯟꯗ ꯍꯥꯏꯕ, ꯆꯦꯡꯒꯤꯁ ꯈꯥꯟꯗ ꯍꯥꯏꯕ, "ꯅꯪꯕꯨ ꯀꯤꯗ꯭ꯔꯅꯦꯍꯦ ꯑꯜꯂꯥꯒꯤ ꯑꯖꯥꯕ ꯂꯥꯛꯁꯤꯕꯣ?" ꯏꯃꯥ ꯏꯄꯦꯝꯃ, ꯏꯃꯥ ꯏꯄꯦꯝꯃ, ꯏꯔꯥꯟꯗ ꯃꯥꯅ ꯃꯨꯁꯜꯃꯥꯟꯒꯤ ꯃꯉꯛ ꯀꯛꯈꯤꯕ ꯃꯌꯥꯝꯗꯨꯒꯤ ꯃꯀꯣꯛꯇꯨ ꯀꯪꯍꯜꯂꯒ ꯃꯉꯣꯟꯗꯨ ꯈꯣꯛꯇꯣꯛꯑꯒ ꯃꯤꯅꯥ ꯁꯥꯔꯛꯏꯃꯤꯅ ꯆꯦꯡꯒꯤꯁ ꯈꯥꯟꯅ꯫ ꯑꯗ ꯀꯔꯤ ꯍꯥꯏ, ꯃꯥꯅ ꯀꯔꯤ ꯈꯨꯝꯃꯤ ꯈꯪꯕ꯭ꯔꯥ? "ꯑꯩꯗꯣ ꯅꯈꯣꯏꯒꯤ ꯅꯇꯛꯇꯨꯒꯤ ꯅꯈꯣꯏꯒꯤ ꯅꯇꯛꯇ ꯑꯜꯂꯥꯅ ꯑꯖꯥꯕ ꯑꯣꯏꯅ ꯊꯥꯔꯛꯏꯃꯤꯅ" ꯍꯥꯏꯈꯤ꯫ ꯀꯝꯗꯧꯕ? ꯅꯪ ꯑꯜꯂꯥꯒꯤ ꯑꯖꯥꯕ ꯀꯤꯗ꯭ꯔꯦ, ꯅꯪ ꯑꯁꯨꯛ ꯌꯥꯝꯅ ꯃꯤ ꯍꯥꯠꯂꯤꯁꯦꯅ ꯍꯥꯏꯕ ꯃꯇꯝꯗ ꯆꯦꯡꯒꯤꯁ ꯈꯥꯟꯅ ꯀꯔꯤ ꯈꯨꯝꯃꯤ? "ꯅꯈꯣꯏꯒꯤ ꯅꯇꯛꯇꯨꯅ ꯑꯜꯂꯥꯅ ꯑꯩꯕꯨ ꯅꯈꯣꯏ ꯅꯇꯛꯇ ꯑꯖꯥꯕ ꯑꯣꯏꯅ ꯄꯤꯔꯛꯄꯅꯦ" ꯍꯥꯏꯌꯦꯕ꯫ ꯗꯥꯎꯅꯕꯨꯗꯤ ꯇꯕ꯭ꯂꯤꯛꯀꯤ ꯃꯤꯁꯟ, ꯑꯜꯂꯥꯒ ꯕꯟꯗꯥꯒ ꯀꯝꯄ꯭ꯔꯣꯃꯥꯏꯁ ꯇꯧꯅꯅꯕ ꯂꯝꯕꯤꯅꯤ꯫ ꯅꯪ ꯃꯥꯏ ꯄꯥꯛꯀꯦꯗꯤ ꯁꯍꯥꯕꯥꯒꯤ ꯃꯇꯧ ꯇꯝꯃꯨ꯫ ꯁꯍꯥꯕꯥꯒꯤ ꯀꯦꯔꯦꯛꯇꯔ ꯀꯔꯤ ꯀꯔꯤꯅꯣ ꯊꯤꯗꯣꯛꯄ ꯇꯥꯔꯦ꯫ ꯁꯍꯥꯕꯥꯒꯤ ꯃꯇꯧ ꯇꯝꯃꯨ꯫ ꯑꯗꯨ ꯀꯥꯟꯗ ꯖꯤꯟꯗꯒꯤ ꯃꯥꯏ ꯄꯥꯛꯀꯅꯤ, ꯗꯨꯅꯤꯌꯥꯗꯁꯨ ꯑꯈꯤꯔꯠꯀꯤ ꯄꯥꯛꯈ꯭ꯔꯕꯅꯦ꯫ ꯗꯨꯅꯤꯌꯥꯗ ꯃꯥꯏ ꯄꯥꯛꯈ꯭ꯔꯕꯅꯦ꯫ ꯃꯤ 313ꯅ ꯃꯤ 1000 ꯌꯩꯊꯣꯛꯈ꯭ꯔꯕꯅꯦ꯫ ꯔꯣꯝꯒꯤ ꯅꯤꯡꯊꯧꯒꯤ ꯂꯥꯟꯃꯤ ꯂꯥꯈ 10 ꯁꯍꯥꯕꯥ 30000ꯅ ꯌꯩꯊꯣꯛꯈ꯭ꯔꯕꯅꯦ꯫ ꯔꯣꯝꯒꯤ ꯅꯤꯡꯊꯧꯒꯤ ꯂꯥꯟꯃꯤ ꯂꯥꯈ 1 ꯁꯍꯥꯕꯥ 3000ꯅ ꯌꯩꯊꯣꯛꯈ꯭ꯔꯕꯅꯦ꯫ ꯎꯍꯜꯂꯝꯃꯕꯅꯦ ꯑꯩꯈꯣꯏ ꯃꯥꯡꯗ꯫ ꯑꯜꯂꯥ ꯌꯥꯅꯈꯤꯕꯅꯤꯅ, ꯑꯜꯂꯥ ꯌꯥꯅꯈꯤꯕꯅꯤꯅ꯫ ꯍꯧꯖꯤꯛꯁꯨ ꯑꯜꯂꯥꯒ ꯑꯩꯈꯣꯏꯒ ꯌꯥꯅꯔꯕ, ꯏꯟꯁꯥ ꯑꯜꯂꯥꯍꯨꯜ ꯑꯖꯤꯖ, ꯀꯣꯏ ꯀꯤꯁꯤꯒꯤ ꯃꯇꯤꯛ ꯅꯠꯇꯦ ꯑꯩꯈꯣꯏꯗ ꯈꯨꯠ ꯊꯥꯕ꯫ ꯑꯟꯇꯨꯃꯨꯜ ꯑꯑꯂꯧꯅ ꯏꯟ ꯀꯨꯟꯇꯨꯝ ꯃꯨꯑꯃꯤꯅꯤꯟ꯫ ꯑꯜꯂꯥꯒꯤ ꯑꯍꯀꯥꯝ ꯄꯨꯝꯕ ꯈꯣꯡꯅꯦꯠꯅꯔꯒ, ꯈꯣꯡꯅꯦꯠꯅꯔꯒ ꯇꯨꯡꯗ ꯂꯪꯊꯔꯦ꯫ ꯃꯗꯨ ꯄꯨꯝꯅꯃꯛꯇꯨ ꯇꯝꯁꯦ꯫ ꯂꯥꯛꯑꯣ ꯃꯩꯗꯥꯟꯗ꯫ ꯁꯍꯥꯕꯥꯒꯤ ꯃꯇꯧ ꯇꯝꯁꯦ, ꯂꯥꯛꯑꯣ ꯃꯩꯗꯥꯟꯗ꯫ ꯀꯔꯤꯒꯤ ꯂꯥꯛꯇꯕꯅꯣ? ꯄꯣꯛꯊꯣꯔꯛꯄꯗ ꯉꯥꯏꯔꯤꯕ ꯅꯆꯥꯗꯨꯗꯤ ꯃꯅꯝ ꯃꯅꯝ ꯄꯤꯛꯊꯨ ꯑꯃꯃꯝ ꯄꯣꯟꯁꯤꯜꯂꯒ ꯃꯅꯤꯄꯨꯔꯗ ꯈ꯭ꯋꯥꯏꯗꯒꯤ ꯇꯥꯡꯕ ꯀꯣꯆꯤꯡ ꯇꯧꯕ, ꯃꯅꯤꯄꯨꯔꯗ ꯈ꯭ꯋꯥꯏꯗꯒꯤ ꯇꯥꯡꯕ ꯏꯪꯂꯤꯁ ꯇꯝꯕꯅꯤꯅ ꯀꯅꯥꯒ ꯃꯥꯁ ꯑꯣꯖꯥ ꯑꯝꯇ ꯌꯥꯎꯍꯟꯗꯕꯤꯗ ꯅꯈꯣꯏꯅ ꯏꯁꯥꯏ ꯙꯔꯃꯒꯤꯗꯃꯛ ꯃꯇꯧ ꯇꯝꯍꯟꯕ ꯅꯠꯇ꯭ꯔꯣ? ꯑꯖꯥꯕ ꯂꯥꯛꯑꯗꯤ ꯕꯨꯖꯨꯔꯒꯁꯨ ꯂꯣꯏꯅ ꯃꯥꯡꯒꯅꯤ, ꯋꯂꯤꯎꯜꯂꯥꯍꯁꯨ ꯂꯣꯏꯅ ꯂꯨꯞꯀꯅꯤ꯫ ꯑꯜꯂꯥꯍꯒꯤ ꯃꯥꯏꯀꯩꯗ ꯑꯖꯥꯕ ꯂꯥꯛꯑꯗꯤ ꯑꯩꯈꯣꯏꯗꯤ ꯖꯕꯔꯗꯁꯇꯤꯅꯦ, ꯗꯥꯏꯇꯅꯦ, ꯑꯣꯂꯃꯥꯒꯤ ꯗꯥꯏꯇꯅꯦ, ꯖꯕꯔꯗꯁꯇꯤꯅꯦ꯫ ꯂꯥ ꯏꯀ꯭ꯔꯥꯍ ꯐꯤꯗꯗꯤꯟ, ꯗꯤꯟꯗ ꯖꯕꯔꯗꯁꯇꯤ ꯂꯩꯇꯦ ꯍꯥꯏꯕꯗꯨꯗꯤ ꯀꯜꯃꯥ ꯁꯣꯟꯗꯕꯕꯨ ꯁꯣꯜꯂꯣꯅ ꯅꯝꯕꯗꯨ ꯌꯥꯗꯦ ꯍꯥꯏꯕꯅꯤ꯫ ꯁꯣꯜꯂꯕ ꯑꯩꯈꯣꯏ ꯅꯈꯣꯏꯒꯤ ꯑꯁꯣꯏꯕꯗꯤ ꯖꯕꯔꯗꯁꯇꯤ ꯆꯨꯝꯊꯣꯛꯇꯕ ꯌꯥꯗꯦꯅ꯫ ꯖꯪꯒꯜꯗ ꯄꯨꯟꯅ ꯆꯟꯃꯤꯟꯅꯗꯕ ꯌꯥꯗꯦꯅ꯫ ꯃꯩꯅꯤꯡꯗ ꯀꯨꯟꯕ ꯑꯩꯒꯤ ꯍꯧꯗꯣꯡ ꯑꯃꯒꯤ ꯃꯅꯪꯒꯟꯗ ꯃꯩ ꯆꯥꯛꯈꯤꯕꯗꯗꯤ ꯏꯃꯥ ꯏꯄꯦꯝꯃ ꯍꯥꯏꯅ ꯀꯞꯄ ꯉꯝꯃꯦ꯫ ꯑꯩꯅ ꯅꯪꯒ ꯁꯔꯒ ꯑꯃꯗ ꯂꯦꯞꯃꯤꯟꯅꯔꯒ ꯑꯩꯕꯨ ꯗꯣꯖꯈꯀꯤ ꯃꯩꯗ ꯄꯨꯗꯨꯅ ꯆꯠꯈꯤꯕꯗꯨ ꯅꯪ ꯌꯦꯡꯕ ꯉꯝꯒꯗ꯭ꯔꯣ? ꯅꯪ ꯌꯦꯡꯕ ꯉꯝꯒꯗ꯭ꯔꯣ? ꯃꯦꯔꯦ ꯃꯣꯍꯇꯔꯝ ꯕꯨꯖꯨꯔꯒꯣ ꯗꯣꯁꯇꯣ, ꯅꯨꯡꯉꯥꯏꯇꯦ, ꯊꯋꯥꯏ ꯅꯨꯡꯉꯥꯏꯇꯦ, ꯊꯋꯥꯏ ꯅꯨꯡꯉꯥꯏꯇꯦ꯫ ꯑꯉꯥꯡ ꯌꯥꯝꯅ ꯃꯥꯡꯉꯦ, ꯄꯨꯝꯃꯥꯡ ꯃꯥꯡꯉꯦ꯫ ꯖꯒꯥ ꯑꯃꯗ ꯌꯨꯝ ꯃꯩ ꯆꯥꯛꯄ ꯇꯥꯔꯗꯤ ꯈꯨꯟ ꯄꯥꯎ ꯂꯥꯎꯗ꯭ꯔꯥ? ꯑꯔꯩ ꯑꯔꯩꯕ ꯕꯥꯜꯇꯤꯟ ꯄꯨꯔꯛꯀꯅꯤ, ꯄꯨꯈꯝ ꯄꯨꯔꯛꯀꯅꯤ, ꯇꯦꯡ ꯄꯨꯔꯛꯀꯅꯤ, ꯀꯩꯔꯥꯛ ꯄꯨꯔꯛꯀꯅꯤ, ꯂꯣꯏꯅꯗꯤ ꯂꯣꯏꯅ ꯆꯦꯟꯊꯣꯔꯒ ꯌꯨꯝ ꯀꯟꯅꯕ ꯍꯣꯠꯅꯩ꯫ ꯖꯒꯥ ꯑꯃꯗ ꯏꯁꯤꯡ ꯆꯥꯎꯗꯅ ꯂꯝꯗꯝꯗꯨ ꯂꯨꯞꯁꯤꯜꯂꯕꯗꯤ ꯑꯔꯩ ꯑꯔꯩꯕ ꯃꯥꯒꯤ ꯃꯥꯒꯤ ꯃꯇꯦꯡ ꯇꯧꯅꯕ ꯈꯨꯜ ꯑꯗꯨ ꯂꯣꯏꯅ ꯆꯦꯜꯂꯛꯏ꯫ ꯃꯥꯒꯤ ꯃꯥꯜ ꯗꯧꯂꯠꯇꯨ ꯃꯥꯡꯈꯤꯗꯅꯕꯒꯤꯗꯃꯛꯇ꯫ ꯏꯃꯥꯟ ꯃꯥꯡꯈ꯭ꯔꯦ꯫ ꯏꯃꯥꯟ ꯃꯥꯡꯍꯜꯂꯕꯗꯤ ꯕꯔꯕꯥꯗ ꯇꯥꯔꯕꯗꯗꯤ ꯅꯈꯣꯏꯅ ꯆꯦꯟꯊꯣꯔꯛꯇꯕ ꯀꯔꯤꯒꯤꯅꯣ? ꯑꯗꯨꯅꯗꯤ ꯏꯃꯥꯟ ꯑꯃꯗꯤ ꯗꯤꯟꯗꯒꯤ ꯗꯨꯅꯤꯌꯥꯒꯤ ꯄꯣꯠꯅ ꯍꯦꯟꯅ ꯂꯨꯝꯃꯤ ꯍꯥꯏꯕ ꯅꯠꯇ꯭ꯔꯥ? ꯅꯠꯇ꯭ꯔꯣ? ꯌꯨꯝ ꯃꯩ ꯆꯥꯛꯄꯒꯤꯗꯤ ꯈꯨꯜꯂꯣꯝꯗ ꯆꯦꯟꯊꯣꯛꯄ ꯅꯠꯇ꯭ꯔꯣ? ꯑꯩꯒꯤ ꯄꯤꯛꯈ꯭ꯔ ꯄꯤꯛꯈ꯭ꯔꯕ ꯆꯍꯤ 12, 15, 17ꯀꯤ ꯑꯉꯥꯡ ꯃꯈꯩꯅ ꯑꯩꯒꯤ ꯅꯣꯛꯁꯥ ꯍꯥꯏꯅ ꯁꯣꯏꯕ ꯚꯤꯗꯤꯑꯣ, ꯃꯣꯕꯥꯏꯜꯗ ꯄꯣꯔꯟ ꯐꯤꯂꯝ ꯌꯦꯡꯕꯗꯨ, ꯖꯤꯅꯥꯒꯤ ꯐꯤꯂꯝ ꯌꯦꯡꯉꯒ ꯉꯁꯤ ꯃꯨꯠꯊꯠꯂꯨ ꯍꯥꯏꯔꯤꯗꯨꯗ ꯅꯈꯣꯏ ꯀꯔꯤꯒꯤ ꯑꯣꯔꯒꯅꯥꯏꯖꯦꯁꯟ ꯇꯧꯔꯛꯇꯦ? ꯅꯈꯣꯏ ꯀꯔꯤꯒꯤ ꯃꯤꯁꯟ ꯂꯤꯡꯈꯠꯇꯦ? ꯑꯉꯥꯡ ꯄꯨꯝꯅꯃꯛ ꯃꯨꯔꯇꯠ ꯑꯣꯜꯂꯦ꯫ ꯑꯍꯤꯡ ꯃꯪꯁꯣꯏ ꯃꯪꯁꯣꯏꯕ ꯃꯣꯕꯥꯏꯜꯗ ꯄꯣꯔꯟ ꯐꯤꯂꯝ ꯌꯦꯡꯗꯅ ꯂꯩꯔꯦ, ꯃꯐꯤ ꯊꯣꯛꯄꯤ ꯌꯦꯡꯗꯅ ꯂꯩꯔꯦ꯫ ꯑꯗꯨ ꯁꯦꯝ ꯇꯨ ꯁꯦꯝ ꯖꯤꯅꯥꯒ ꯆꯞ ꯃꯥꯟꯅꯩ꯫ ꯑꯗꯨꯒꯤ ꯅꯆꯥ ꯅꯁꯨꯗꯨ ꯅꯪ ꯑꯩ ꯑꯍꯤꯡꯗ ꯊꯝꯖꯤꯟꯕ ꯅꯠꯇ꯭ꯔꯥ? ꯑꯗꯨ ꯀꯟꯅꯅꯕꯒꯤ ꯃꯤꯁꯟ ꯑꯩꯈꯣꯏ ꯀꯔꯤꯒꯤ ꯇꯧꯔꯛꯇꯦ? ꯃꯥꯡꯗ꯭ꯔꯤꯕ ꯍꯧꯖꯤꯛ ꯍꯥꯏꯌꯨ꯫ ꯑꯩꯅ ꯍꯥꯏꯖꯤꯜꯂꯤꯕ꯭ꯔꯥ? ꯑꯉꯥꯡ ꯃꯆꯥ ꯃꯆꯥ ꯃꯌꯥꯝ ꯑꯃ ꯑꯦꯟꯗ꯭ꯔꯣꯏꯗ ꯃꯣꯕꯥꯏꯜ ꯄꯥꯏꯔꯒ ꯃꯗꯨꯗ ꯗꯨꯅꯤꯌꯥ ꯚꯔꯒꯤ ꯅꯦꯀꯦꯠ, ꯐꯤ ꯌꯥꯎꯗꯕ ꯅꯨꯄꯤ ꯃꯌꯥꯝ ꯑꯃ ꯑꯗꯨꯗ ꯌꯦꯡꯉꯤꯕꯗꯨ, ꯑꯗꯨ ꯖꯤꯅꯥ ꯇꯧꯕꯒ ꯆꯞ ꯃꯥꯟꯅꯕꯅꯤꯅ꯫ ꯃꯦꯔꯦ ꯃꯣꯍꯇꯔꯝ ꯕꯨꯖꯨꯔꯒ ꯗꯣꯁꯇꯣ, ꯑꯗꯨꯗꯒꯤ ꯀꯟꯅꯅꯕꯒꯤꯗꯃꯛ ꯊꯣꯛꯁꯦ, ꯃꯩꯗꯥꯟꯗ ꯊꯣꯛꯁꯦ꯫ ꯑꯜꯂꯥꯍ ꯀꯔꯤꯅꯣ ꯈꯪꯁꯦ, ꯔꯁꯨꯜꯒꯤ ꯁꯤꯔꯠ ꯈꯪꯁꯦ, ꯁꯍꯥꯕꯥꯒꯤ ꯀꯦꯔꯦꯛꯇꯔ ꯂꯩꯁꯦ꯫ ꯑꯗꯨꯒ ꯉꯁꯤ ꯁ꯭ꯀꯨꯜꯗ ꯄꯔꯦꯡ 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 ꯂꯦꯡꯗꯨꯅ ꯉꯁꯤ ꯁ꯭ꯀꯨꯜꯗ ꯏꯆꯥ ꯏꯁꯨ ꯄꯨꯝꯅꯃꯛ ꯄꯣꯛꯄꯗ ꯑꯜꯂꯥꯍꯅ ꯏꯁꯂꯥꯝ ꯑꯣꯏꯅ ꯄꯣꯛꯍꯜꯂꯛꯄ ꯅꯈꯣꯏꯅ ꯉꯁꯤ ꯏꯁꯥꯏ ꯑꯣꯟꯊꯣꯛꯄ꯫ ꯀꯨꯜꯂꯨ ꯃꯧꯂꯨꯗꯤꯟ ꯌꯨꯂꯗꯨ ꯑꯂꯥ ꯐꯤꯇ꯭ꯔꯇꯤꯜ ꯏꯁꯂꯥꯝ꯫ ꯑꯜꯂꯥꯍꯅ ꯑꯉꯥꯡ ꯄꯨꯝꯅꯃꯛ ꯄꯣꯛꯍꯟꯕꯗ ꯏꯁꯂꯥꯝ ꯑꯣꯏꯅ ꯄꯣꯛꯄꯅꯤꯅꯦ꯫ ꯐꯑꯕꯋꯥꯍꯨ ꯌꯨꯃꯖꯤꯁꯥꯅꯤꯍꯤ, ꯌꯨꯅꯁꯤꯔꯥꯅꯤꯍꯤ, ꯌꯨꯍꯧꯋꯤꯗꯥꯅꯤꯍꯤ꯫ ꯃꯄꯥ ꯃꯄꯥꯅ ꯅꯁꯔꯥꯅꯤ ꯁꯦꯝꯕꯅꯤ, ꯌꯍꯨꯗꯤ ꯁꯦꯝꯕꯅꯤ, ꯃꯖꯨꯁꯤ ꯁꯦꯝꯕꯅꯤꯅ ꯔꯁꯨꯂꯨꯜꯂꯥꯍꯅ ꯍꯥꯏꯔꯝꯃꯤꯕ ꯅꯠꯇ꯭ꯔꯥ? ꯆꯨꯝꯗꯦ, ꯆꯨꯝꯗ꯭ꯔꯥ? ꯑꯉꯥꯡ ꯄꯨꯝꯅꯃꯛ ꯏꯁꯂꯥꯝꯗ ꯄꯣꯛꯑꯦ꯫ ꯃꯨꯁꯜꯃꯥꯟ ꯃꯆꯥ ꯑꯣꯏꯒꯦꯔꯥ, ꯈ꯭ꯔꯤꯁꯇꯤꯌꯥꯟ ꯑꯣꯏꯒꯦꯔꯥ, ꯌꯍꯨꯗꯤ ꯅꯁꯥꯔꯥ ꯑꯣꯏꯒꯦꯔꯥ, ꯀꯨꯜꯂꯨ ꯃꯧꯂꯨꯗꯤꯟ ꯌꯨꯂꯗꯨ ꯑꯂꯥ ꯐꯤꯇ꯭ꯔꯥ꯫ ꯂꯣꯏꯅꯃꯛ ꯃꯨꯁꯜꯃꯥꯟꯗ ꯄꯣꯛꯄ ꯉꯥꯛꯇꯅꯤ꯫ ꯑꯕꯋꯥꯍꯨ ꯌꯨꯃꯖꯤꯁꯥꯅꯤꯍꯤ, ꯃꯖꯨꯁꯤ ꯁꯦꯝꯃꯦ ꯃꯩ ꯂꯥꯠꯄ꯫ ꯌꯨꯅꯁꯤꯔꯥꯅꯤꯍꯤ, ꯅꯁꯔꯥꯅꯤ ꯁꯦꯝꯃꯦ꯫ ꯌꯨꯍꯧꯋꯤꯗꯥꯅꯤꯍꯤ, ꯌꯍꯨꯗꯤ ꯁꯦꯝꯃꯦ꯫ ꯃꯄꯥ ꯃꯄꯥꯅ꯫ ꯔꯁꯨꯂꯨꯜꯂꯥꯍꯅ ꯍꯥꯏꯔꯝꯕꯅꯤ, ꯅꯨꯡꯁꯤꯈ꯭ꯔꯕꯁꯤꯡ, ꯑꯩꯅ ꯍꯥꯏꯕ ꯅꯠꯇꯦ꯫ ꯃꯦꯔꯦ ꯃꯣꯍꯇꯔꯝ ꯕꯨꯖꯨꯔꯒ ꯗꯣꯁꯇꯣ, ꯁꯍꯥꯕꯥꯒꯤ ꯀꯦꯔꯦꯛꯇꯔ ꯃꯇꯦꯛ ꯑꯃ ꯅꯩꯅ ꯊꯣꯛꯁꯤ꯫ ꯔꯁꯨꯂꯨꯜꯂꯥꯍꯒꯤ ꯑꯋꯥꯖꯗ ꯂꯕ꯭ꯕꯩꯛ ꯃꯇꯥꯡꯗ, ꯄꯥꯡꯒꯜꯒꯤ ꯃꯇꯥꯡꯗ, ꯉꯛ ꯌꯣꯟꯕꯒꯤ ꯃꯇꯥꯡꯗ ꯀꯨꯔꯕꯥꯅꯤꯁꯤ ꯃꯈꯜ ꯈꯔ ꯂꯩ꯫ ꯀꯨꯔꯕꯥꯅꯤꯁꯤ, ꯗꯦꯗꯤꯀꯦꯁꯟ, ꯀꯠꯊꯣꯛꯄ, ꯆꯦꯔꯤꯇꯤ, ꯁꯤꯒꯤ ꯃꯈꯜ ꯈꯔ ꯂꯩ꯫ ꯃꯈꯜ ꯈꯔ ꯂꯩ꯫ ꯀꯔꯤ ꯀꯔꯤ ꯃꯈꯜ? ꯊꯋꯥꯏ ꯀꯠꯄ, ꯃꯥꯜ ꯗꯧꯂꯠ ꯀꯠꯄ, ꯅꯐꯁ ꯈ꯭ꯋꯥꯍꯤꯁꯥꯠ ꯀꯠꯄ꯫ ꯁꯤ ꯄꯨꯝꯅꯃꯛꯁꯤ ꯁꯍꯥꯕꯥꯗ ꯌꯥꯎꯈꯤꯕ꯭ꯔꯥ ꯌꯥꯎꯗꯕ꯭ꯔꯥ? ꯌꯥꯎꯈꯤꯕ꯭ꯔꯥ ꯌꯥꯎꯗꯕ꯭ꯔꯥ ꯁꯍꯥꯕꯥꯗ? "لن تنالوا البر حتى تنفقوا مما تحبون"꯫ ꯁꯤꯗ ꯑꯥꯌꯥꯠꯁꯤ ꯂꯥꯛꯄ ꯃꯇꯝꯗ ꯁꯍꯥꯕꯥꯅ ꯈ꯭ꯋꯥꯏꯗꯒꯤ ꯄꯥꯝꯕ ꯃꯥꯒꯤ ꯂꯥꯈ ꯀꯔꯣꯔꯅ ꯇꯤꯛꯄ ꯌꯥꯗꯕ ꯑꯪꯒꯨꯔꯒꯤ ꯕꯥꯒꯇꯨ ꯀꯠꯊꯣꯛꯈꯤꯕꯅꯤꯅꯦ ꯁꯍꯥꯕꯥꯅ꯫ मेरे मोहतरम बुजुर्ग दोस्तों, ꯇꯕꯨꯛꯀꯤ ꯂꯥꯟꯐꯝꯒꯤꯗꯃꯛꯇ ꯔꯁꯨꯂꯨꯜꯂꯥꯍꯅ ꯆꯥꯗꯥ ꯈꯣꯝꯒꯠꯄꯗ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯅ ꯃꯌꯨꯝꯗ ꯀꯔꯤ ꯊꯝꯂꯝꯃꯦ? ꯔꯁꯨꯂꯨꯜꯂꯥꯍꯅ ꯗꯤꯟꯒꯤꯗꯃꯛꯇ ꯃꯥꯜ ꯄꯨꯔꯛꯎ ꯍꯥꯏꯕꯗ ꯍꯖꯔꯠ ꯑꯕꯨ ꯕꯀꯔꯅ ꯃꯌꯨꯝꯗ ꯄꯣꯠ ꯈꯥꯏꯗꯣꯛꯍꯟꯕ꯭ꯔꯣ? ꯖꯣꯔ ꯇꯧꯔꯤ ꯄꯩꯁꯥ ꯆꯪꯉꯗꯤ ꯄꯩꯁꯥ ꯈꯤꯇ ꯄꯨꯔꯛꯑꯦ꯫ ꯑꯁ, ꯍꯟꯗꯛꯁꯦ ꯑꯣꯖꯥ ꯚꯥꯏ ꯃꯑꯣꯡ ꯐꯤꯕꯝ ꯑꯃ ꯇꯥꯗꯦ ꯍꯥꯏꯗꯣ꯫ ꯃꯑꯣꯡ ꯑꯃ ꯇꯥꯗꯦ ꯍꯟꯗꯛꯁꯦ꯫ ꯇꯕꯨꯛꯀꯤ ꯂꯥꯟꯐꯝ ꯊꯦꯡꯅꯅꯕꯒꯤꯗꯃꯛꯇ ꯆꯥꯟꯗꯥ ꯈꯣꯝꯕ ꯃꯇꯝꯗ ꯑꯕꯗꯨꯔꯔꯍꯃꯥꯟ ꯏꯕꯅꯦ ꯑꯧꯐ ꯔꯗꯤꯌꯜꯂꯥꯍꯨ ꯇꯥꯂꯥ ꯑꯟꯍꯨꯅ ꯂꯥꯟꯃꯤ 10,000 ꯑꯗꯨꯗ ꯆꯪꯒꯗꯕ ꯁꯥꯒꯣꯟ ꯁꯥꯃꯨ, ꯕꯨꯂꯦꯠ ꯄ꯭ꯔꯨꯐ ꯂꯣꯏꯅꯒꯤ ꯂꯣꯏꯅ ꯀꯠꯄꯅꯤꯅ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯃꯤꯝꯕꯔꯗ ꯐꯝꯃꯒ ꯖꯦꯁ ꯑꯁꯔꯥ ꯍꯥꯏꯅ ꯑꯃ ꯁꯦꯝꯃꯤ, ꯖꯃꯥꯠ ꯑꯃ꯫ ꯖꯦꯁ ꯍꯥꯏꯗꯤ ꯂꯥꯟꯃꯤꯕꯨ ꯀꯧꯏ, ꯑꯁꯔꯥꯁꯤ ꯁꯤꯟ ꯑꯆꯧꯕꯗ ꯅꯠꯇꯦ, ꯁꯤꯟ ꯑꯆꯧꯕꯗ ꯍꯥꯏꯗꯤ 10 ꯍꯥꯏꯕꯅꯤ, ꯁꯤꯟ ꯃꯆꯥꯗ ꯑꯁꯔꯥ꯫ ꯖꯦꯁ ꯑꯁꯔꯥ, ꯄꯩꯁꯥ ꯅꯨꯡꯁꯥ ꯄꯥꯏꯗꯕ, ꯈꯣꯡꯒꯪ, ꯀꯔꯤ ꯍꯥꯏꯅꯤ, ꯑꯩꯈꯣꯏꯒꯤ ꯂꯩꯀꯪ ꯊꯣꯛꯄ ꯀꯨꯝ, ꯑꯋꯥ ꯑꯅꯥ ꯇꯥꯕ ꯀꯨꯝꯗ ꯁꯦꯝꯕ, ꯑꯗꯨꯗ ꯍꯖꯔꯠ ꯎꯁꯃꯥꯟ ꯒꯅꯤ ꯔꯗꯤꯌꯜꯂꯥꯍꯨ ꯇꯥꯂꯥ ꯑꯟꯍꯨꯗ, ꯅꯪ ꯀꯔꯤ ꯉꯝꯃꯤ? ꯁꯤꯒꯤ ꯂꯥꯟꯃꯤꯁꯤ ꯇꯦꯡꯒꯣꯜꯁꯤ ꯁꯦꯝꯕ ꯇꯥꯔꯦ꯫ ꯔꯣꯝꯒꯤ ꯂꯥꯟꯃꯤꯁꯤꯡꯒ ꯊꯦꯡꯅꯅꯕ ꯍꯥꯏꯕꯗꯨꯗ ꯎꯁꯃꯥꯟ ꯒꯅꯤ ꯔꯗꯤꯌꯜꯂꯥꯍꯨ ꯇꯥꯂꯥ ꯑꯟꯍꯨꯅ, "ꯑꯩ ꯎꯠ 100, ꯎꯠ 100, ꯑꯗꯨꯗ ꯆꯪꯕ ꯄꯣꯠꯂꯝ ꯄꯨꯝꯅꯃꯛ, ꯎꯠꯇꯗꯤ ꯀꯖꯥꯋꯥ ꯆꯪꯉꯤ, ꯇꯥꯏꯒꯣꯠ ꯆꯪꯉꯤ, ꯀꯔꯤ ꯀꯔꯤ ꯃꯌꯥꯝ ꯆꯪꯉꯤ, ꯎꯠ 100꯫" ꯑꯅꯤꯔꯛꯁꯨꯕ ꯑꯦꯂꯥꯟ ꯑꯃ ꯇꯧꯏ, ꯀꯅꯥ ꯀꯅꯥ ꯀꯔꯤ ꯉꯝꯃꯤ? ꯍꯖꯔꯠ ꯎꯁꯃꯥꯟ ꯒꯅꯤ, "ꯑꯩ ꯎꯠ 200꯫" ꯑꯍꯨꯝꯁꯨꯕ ꯑꯃ ꯂꯥꯎꯊꯣꯛꯏ, ꯗꯤꯟꯒꯤꯗꯃꯛꯇ ꯀꯅꯥ ꯀꯅꯥ ꯃꯇꯦꯡ ꯉꯝꯃꯤ? ꯑꯩ ꯎꯠ 300 ꯑꯃꯗꯤ ꯃꯗꯨ ꯑꯆꯪꯕ ꯄꯨꯝꯅꯃꯛ꯫ ꯖꯅꯥꯕ ꯏꯕꯨꯡꯉꯣ ꯅꯨꯡꯁꯤꯕ ꯁꯜꯂꯜꯂꯥꯍꯨ ꯑꯂꯩꯍꯤ ꯋꯁꯜꯂꯝꯅ ꯃꯤꯝꯕꯔꯗꯒꯤ ꯀꯨꯝꯊꯔꯒ ꯎꯁꯃꯥꯟ ꯒꯅꯤ ꯔꯗꯤꯌꯜꯂꯥꯍꯨ ꯇꯥꯂꯥ ꯑꯟꯍꯨꯒꯤ ꯃꯅꯥꯛꯇ ꯊꯝꯃꯒ, "ꯎꯁꯃꯥꯟ, ꯉꯁꯤꯒꯤ ꯃꯅꯨꯡꯗ ꯅꯪꯅ ꯍꯦꯛ ꯇꯧꯅꯤꯡꯕ ꯒꯨꯅꯥ ꯄꯨꯝꯅꯃꯛ ꯇꯧꯕ, ꯅꯉꯣꯟꯗ ꯒꯨꯅꯥ ꯏꯔꯔꯣꯏ" ꯍꯥꯏꯈꯤ꯫ अल्लाहु अकबर। मेरे मोहतरम बुजुर्ग दोस्तो, ꯗꯤꯟ ꯀꯟꯁꯦ꯫ ꯑꯩꯁꯨ ꯍꯤꯡꯕ, ꯃꯤꯁꯨ ꯍꯤꯡꯍꯟꯕ ꯗꯤꯟ ꯀꯟꯁꯤꯅ꯫ ꯗꯤꯟꯗ ꯍꯤꯡꯅꯕ ꯃꯦꯍꯅꯠ ꯇꯧꯁꯤꯅꯦ꯫ मेरे मोहतरम बुजुर्ग दोस्तो, ꯑꯕꯗꯨꯜꯂꯥ ꯏꯕꯅꯦ ꯍꯨꯖꯥꯐꯥ, ꯍꯨꯖꯩꯐꯥ ꯅꯠꯇꯦ, ꯍꯨꯖꯥꯐꯥ꯫ ꯍꯖꯔꯠ ꯑꯕꯗꯨꯜꯂꯥ ꯏꯕꯅꯦ ꯍꯨꯖꯥꯐꯥ ꯔꯗꯤꯌꯜꯂꯥꯍꯨ ꯇꯥꯂꯥ ꯑꯟꯍꯨ, ꯍꯖꯔꯠ ꯎꯃꯔ ꯐꯥꯔꯨꯛ ꯔꯗꯤꯌꯜꯂꯥꯍꯨ ꯇꯥꯂꯥ ꯑꯟꯍꯨꯒꯤ ꯗꯧꯔꯦ ꯈꯤꯂꯥꯐꯠꯇ ꯔꯣꯝꯒꯤ ꯂꯥꯟꯃꯤꯒ ꯂꯥꯟ ꯊꯦꯡꯅꯅꯕꯒꯤ ꯆꯠꯄ, ꯔꯣꯝꯒꯤ ꯅꯤꯡꯊꯧꯅ ꯇꯥꯊꯣꯛꯈꯤꯕ꯫ ꯑꯦꯅꯤ ꯀꯣꯁꯤꯁ ꯇꯧꯔꯒ ꯊꯣꯛ ꯃꯣꯛ ꯇꯧꯔꯒ ꯃꯈꯣꯏꯗꯤ ꯍꯤꯡꯅ ꯐꯥꯔꯛꯀꯗꯕꯅꯦꯅ ꯍꯥꯏꯕ꯫ ꯈꯔ ꯐꯥꯈ꯭ꯔꯦ꯫ ꯐꯥꯈꯤꯕꯗꯨꯒꯤ ꯃꯅꯨꯡꯗ ꯍꯖꯔꯠ ꯑꯕꯗꯨꯜꯂꯥ ꯏꯕꯅꯦ ꯍꯨꯖꯥꯐꯥ ꯌꯥꯎꯈ꯭ꯔꯦ꯫ ꯀꯌꯥꯝ ꯀꯟꯅ ꯇꯛꯏ! ꯔꯣꯝꯒꯤ ꯅꯤꯡꯊꯧ ꯇ꯭ꯔꯥꯏꯕꯦꯜꯗꯨꯅ ꯍꯖꯔꯠ ꯑꯕꯗꯨꯜꯂꯥ ꯏꯕꯅꯦ ꯍꯨꯖꯥꯐꯥꯗ, "ꯅꯪ ꯈ꯭ꯋꯥꯏꯗꯒꯤ ꯁꯤꯡꯕ ꯃꯤ ꯑꯃ ꯑꯣꯏꯅ ꯎꯏ, ꯅꯪ ꯈꯛꯇ ꯑꯣꯜꯂꯛꯎꯁꯦ ꯅꯁꯔꯥꯅꯤꯗ, ꯈ꯭ꯔꯤꯁꯇꯤꯌꯥꯟꯗ ꯑꯣꯜꯂꯛꯎ, ꯅꯪꯒ ꯑꯩꯒꯤ ꯅꯤꯡꯊꯧ ꯄꯨꯟꯅ ꯑꯣꯏꯃꯤꯟꯅꯁꯤ" ꯍꯥꯏꯕꯅꯤ, ꯅꯨꯡꯁꯤꯈ꯭ꯔꯕꯁꯦ꯫ ꯅꯪꯒꯤ ꯔꯣꯝꯒꯤ ꯁꯜꯇꯅꯠ ꯄꯨꯝꯅꯃꯛ ꯑꯩꯉꯣꯟꯗ ꯄꯤꯔꯁꯨ, ꯑꯔꯕꯀꯤ ꯂꯩꯃꯥꯏꯁꯤꯡꯒꯤ ꯅꯤꯡꯊꯧ ꯄꯤꯔꯁꯨ, ꯑꯩ ꯅꯦꯚꯔ, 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 ꯂꯥ ꯏꯂꯥꯍ ꯏꯜꯂꯜꯂꯥꯍ ꯃꯨꯍꯝꯃꯗꯨ ꯔꯁꯨꯂꯨꯜꯂꯥꯍꯗꯒꯤ ꯃꯥꯏ ꯂꯩꯔꯣꯏ ꯍꯥꯏꯕꯅꯤ, ꯅꯨꯡꯁꯤꯈ꯭ꯔꯕꯁꯦ꯫ ꯀꯌꯥꯝ ꯀꯟꯕ ꯁꯥꯗꯥꯄꯤ! ꯌꯥꯝꯃꯟꯂꯛꯇ꯭ꯔꯕꯗꯨꯗ ꯑꯕꯗꯨꯜꯂꯥ ꯏꯕꯅ ꯍꯨꯖꯥꯐꯥꯁꯤ ꯃꯅꯥꯛꯇ ꯊꯝꯃꯒ ꯃꯥꯒ ꯂꯥꯛꯃꯤꯟꯅꯕ ꯑꯍꯨꯝ ꯃꯔꯤꯗꯣ ꯑꯆꯧꯕ ꯅꯈꯣꯏ ꯕꯤꯔꯌꯥꯅꯤ ꯊꯣꯡꯅꯕ ꯗꯦꯛꯆꯥꯎꯗꯨ ꯊꯟꯅ ꯊꯥꯎ ꯁꯧꯍꯜꯂꯀꯥꯟꯗ ꯄ꯭ꯔꯛ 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 ꯁꯧꯍꯜꯂꯒ, "ꯅꯪꯕꯨꯗꯤ ꯍꯧꯖꯤꯛꯁꯨ ꯆꯥꯟꯁ ꯄꯤꯒꯦ, ꯅꯪ ꯑꯣꯏꯒꯗꯕ ꯍꯥꯏꯕꯁꯤ ꯁꯤꯅꯤ ꯌꯦꯡꯉꯣ" ꯍꯥꯏꯔꯒ ꯑꯕꯗꯨꯜꯂꯥ ꯏꯕꯅ ꯍꯨꯖꯥꯐꯥꯒ ꯆꯠꯃꯤꯟꯅꯕ ꯁꯍꯥꯕꯥ ꯑꯅꯤꯗꯣ ꯑꯗꯨꯒꯤ ꯊꯥꯎ ꯑꯁꯧꯕꯗ ꯊꯥꯊꯕ꯫ ꯍꯦꯛꯇ ꯊꯥꯊꯕꯒ ꯄꯨꯝꯂꯣꯏ꯫ ꯁꯤꯅꯤ ꯅꯪ ꯇꯥꯒꯗꯧꯔꯤꯁꯤ, ꯅꯪ ꯈꯪꯉꯨ꯫ ꯅꯪ ꯑꯣꯜꯍꯧꯔꯣ꯫ ꯑꯣꯟꯈꯤꯕ꯭ꯔꯣ? ꯍꯖꯔꯠ ꯑꯕꯗꯨꯜꯂꯥ ꯏꯕꯅ ꯍꯨꯖꯥꯐꯥꯅ ꯌꯥꯗ꯭ꯔꯦ꯫ "ꯐꯔꯦ, ꯐꯔꯦ, ꯑꯗꯨꯗꯤ ꯂꯥꯛꯑꯣ"ꯅ ꯗꯦꯛ ꯃꯅꯥꯛꯇ ꯀꯧꯁꯤꯜꯂꯦ꯫ ꯊꯥꯗꯒꯦ ꯇꯧꯔꯦ꯫ ꯃꯃꯤꯠꯇꯩ ꯃꯄꯤ ꯄꯨꯔꯞ ꯄꯨꯔꯞ ꯇꯥꯔꯛꯄꯗꯨꯗ ꯔꯣꯝꯒꯤ ꯅꯤꯡꯊꯧꯁꯤꯅ, ꯅꯖꯥꯁꯤꯁꯤꯅ ꯍꯨꯖꯥꯐꯥꯁꯤ ꯃꯥꯏ ꯑꯣꯏꯅꯤꯡꯕꯅꯦꯕ, ꯇꯣꯉꯥꯟꯕ ꯒꯨꯟ ꯈꯔ ꯌꯥꯎꯕꯖꯥꯠꯅꯦꯕ꯫ ꯑꯗꯨꯗ ꯃꯥ ꯍꯔꯥꯎ, ꯃꯥ ꯍꯔꯥꯎꯔꯦ꯫ ꯔꯣꯝꯒꯤ ꯅꯤꯡꯊꯧꯁꯤ ꯀꯞꯄꯦ, ꯃꯁꯤ ꯌꯥꯗꯧꯔꯦꯅ꯫ "ꯌꯥꯔꯦ, ꯌꯥꯔꯦ, ꯅꯪꯒꯤ ꯍꯥꯏꯒꯗꯕ ꯍꯥꯏꯔꯣ꯫ ꯀꯔꯤꯒꯤꯅꯣ ꯅꯪ ꯀꯞꯄꯤꯗꯣ?" ꯌꯥꯔꯛꯑꯅꯤ ꯈꯜꯂꯒ꯫ ꯑꯗꯨꯗ ꯍꯖꯔꯠ ꯑꯕꯗꯨꯜꯂꯥ ꯏꯕꯅ ꯍꯨꯖꯥꯐꯥꯅ, "ꯉꯁꯤꯒꯤ ꯅꯨꯃꯤꯠꯁꯤꯗ ꯑꯩꯅ ꯄꯨꯛꯅꯤꯡ ꯅꯨꯡꯁꯤꯔꯤꯗꯤ ꯅꯪ ꯈꯪꯗ꯭ꯔꯕꯤꯗꯣ ꯀꯔꯤ? ꯏꯃꯥꯟ ꯁꯦꯝꯅꯅꯕꯒꯤꯗꯃꯛꯇ ꯑꯩꯒꯤ ꯊꯋꯥꯏꯁꯤ ꯑꯃꯈꯛ ꯑꯣꯏꯔꯝꯗꯗꯅ ꯇꯨꯈꯣꯡ ꯈꯨꯗꯤꯡꯒꯤ ꯊꯋꯥꯏ ꯑꯣꯏꯔꯝꯃꯒ ꯊꯋꯥꯏ ꯀꯣꯇꯤ ꯀꯌꯥ ꯁꯨꯃꯥꯏꯅ ꯊꯥꯎꯗ ꯉꯧꯔꯒ ꯁꯤꯕꯗꯨ ꯄꯥꯝꯕꯒꯤ ꯋꯥꯅꯤꯗ" ꯍꯥꯏꯅ ꯍꯥꯏꯔꯛꯑꯦ꯫ ꯏꯃꯥꯟ ꯀꯟꯅꯅꯕꯒꯤꯗꯃꯛꯇ꯫ ꯁꯤ ꯀꯦꯔꯦꯛꯇꯔꯅꯤ ꯁꯍꯥꯕꯥꯒꯤ꯫ ꯃꯃꯩꯗ ꯎꯄꯥꯏ ꯂꯩꯇꯗꯅ ꯔꯣꯝꯒꯤ ꯅꯤꯡꯊꯧ ꯅꯖꯥꯁꯤꯗꯨꯅ, "ꯌꯥꯔꯦ, ꯑꯩ ꯅꯉꯣꯟꯗ ꯃꯥꯏꯊꯤꯔꯦ, ꯑꯩꯒꯤ ꯀꯣꯛꯁꯤꯗ ꯕꯣꯁꯥ ꯑꯝꯇ ꯄꯤꯌꯨ, ꯑꯝꯇ ꯆꯨꯞꯄꯤꯌꯨ" ꯍꯥꯏꯕꯅꯦꯕ꯫ ꯑꯗ "ꯅꯪ ꯊꯥꯗꯣꯛꯑꯒ ꯑꯩꯒꯤ ꯀꯣꯛꯁꯦ ꯑꯝꯇ ꯆꯨꯞꯄꯤꯌꯨ" ꯍꯥꯏꯕꯅꯦꯕ꯫ ꯑꯗ "ꯑꯗꯨ ꯑꯣꯏꯇꯥꯔꯗꯤ ꯑꯩꯒꯤ ꯁꯥꯊꯤꯁꯤꯡ ꯑꯁꯦ ꯑꯁꯤꯁꯨ ꯊꯥꯗꯣꯛꯎ"꯫ "ꯌꯥꯔꯦ, ꯂꯣꯏ ꯊꯥꯗꯣꯛꯑꯒꯦ" ꯍꯥꯏꯔꯒ, "ꯁꯤ ꯑꯣꯏꯔꯦꯀꯣ ꯃꯨꯍꯝꯃꯗꯀꯤ ꯗꯤꯟ ꯍꯥꯏꯁꯦꯅ" ꯍꯥꯏꯔꯒ ꯂꯩꯍꯧꯕꯅꯤ꯫ ꯃꯃꯥꯟꯅꯕ ꯄꯨꯟꯅ ꯊꯥꯗꯣꯛꯑꯒ ꯂꯥꯛꯄꯅꯤ, ꯅꯨꯡꯁꯤꯈ꯭ꯔꯕꯁꯦ꯫ ꯍꯖꯔꯠ ꯎꯃꯔ ꯐꯥꯔꯨꯛ ꯔꯗꯤꯌꯜꯂꯥꯍꯨ ꯇꯥꯂꯥ ꯑꯟꯍꯨꯅ ꯇꯥꯏ ꯋꯥꯀꯤꯌꯥꯁꯤ ꯃꯗꯤꯅꯥꯗ꯫ ꯑꯔꯣꯏꯕ ꯊꯥꯛꯇ ꯃꯄꯨꯛꯅꯤꯡ ꯅꯨꯡꯁꯤꯈꯤꯕ꯫ ꯑꯣ, ꯏꯃꯥꯟ ꯀꯟꯅꯕꯒꯤꯗꯃꯛꯇ ꯁꯤꯅꯤꯀꯣ꯫ ꯍꯖꯔꯠ ꯑꯕꯗꯨꯜꯂꯥ ꯏꯕꯅꯨ ꯍꯨꯖꯥꯐꯥꯒꯤ ꯅꯥꯛꯇ ꯍꯖꯔꯠ ꯎꯃꯔ ꯐꯥꯔꯨꯛ ꯔꯖꯤꯌꯜꯂꯥꯍꯨ ꯇꯥꯂꯥ ꯑꯟꯍꯨ ꯂꯥꯛꯑꯒ ꯁꯨꯛꯀꯣꯟꯅ ꯀꯣꯟꯁꯤꯜꯂꯒ ꯃꯔꯥꯏꯕꯛ ꯃꯃꯥꯏ ꯀꯩꯁꯦ ꯍꯖꯔꯠ ꯎꯃꯔ ꯐꯥꯔꯨꯛꯅ ꯖꯣꯔ ꯖꯣꯔ ꯆꯨꯞꯄꯅꯤ꯫ ꯁꯤꯅꯤ ꯁꯍꯥꯕꯥꯒꯤ ꯏꯃꯥꯟ꯫ ꯃꯦꯔꯦ ꯃꯣꯍꯇꯔꯝ ꯕꯨꯖꯨꯔꯒꯣ ꯗꯣꯁꯇꯣ, ꯑꯗꯨ ꯁꯍꯥꯕꯥꯒꯤ ꯃꯇꯧ ꯇꯝꯗ꯭ꯔꯗꯤ ꯖꯟꯅꯠꯀꯤ ꯑꯁꯥ ꯇꯧꯔꯛꯀꯅꯨ ꯍꯥꯏꯕ꯫ ꯄꯤꯊꯣꯛꯄꯒꯤ ꯂꯥꯏꯟꯗ, ꯊꯋꯥꯏ ꯀꯠꯄꯒꯤ ꯂꯥꯏꯟꯗ ꯑꯉꯛ ꯑꯉꯛꯄ ꯋꯥꯀꯤꯌꯥ ꯁꯍꯥꯕꯥꯏ ꯀꯤꯔꯥꯝꯁꯤꯡꯒꯤ ꯂꯩꯈꯤꯕꯁꯦ ꯇꯥꯇ ꯇꯥꯒꯅꯤ, ꯇꯥꯇ ꯇꯥꯒꯅꯤ꯫ ꯃꯧꯂꯨꯕꯤꯁꯤ ꯑꯣꯟꯅ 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 ꯕꯌꯥꯟꯁꯤ ꯇꯧꯔꯤꯃꯤ꯫ ꯁꯨꯛ ꯌꯥꯝꯈ꯭ꯔꯕ ꯃꯤꯁꯤꯗꯒꯤ ꯃꯤ 10 10ꯒꯤ ꯖꯃꯥꯟ ꯃꯉꯥ ꯈꯛꯇ ꯃꯤ 50 ꯆꯠꯁꯦꯗꯤ ꯑꯝꯇꯁꯨ ꯌꯥꯔꯣꯏ, ꯑꯝꯇꯁꯨ ꯌꯥꯔꯣꯏ꯫ ꯉꯁꯤꯗꯤ ꯌꯥꯗꯣꯔꯤ ꯃꯥꯅꯤ, ꯏꯟꯁꯥꯜꯂꯥ꯫ ꯌꯥꯗꯣꯔꯤꯕ꯭ꯔꯣ? ꯏꯟꯁꯥꯜꯂꯥ꯫ ꯏꯟꯁꯥꯜꯂꯥ꯫ ꯂꯥꯛꯑꯅꯤ ꯍꯧꯖꯤꯛ ꯑꯣꯖꯥ ꯀꯂꯝ ꯍꯥꯏꯔꯦ꯫ ꯈꯪꯉꯅꯤ꯫ ꯂꯥꯛꯑꯅꯤ꯫ ꯇꯧꯒꯅꯨ꯫ ꯑꯜꯂꯥꯍꯒꯤ ꯀꯂꯥꯝ ꯃꯖꯥꯛ ꯇꯧꯒꯅꯨ꯫ ꯑꯜꯂꯥꯍ ꯅꯠꯇꯅ ꯋꯥꯗꯥ ꯇꯧꯔꯤꯁꯤ ꯀꯅꯥꯒꯤꯅꯣ? وعد الله الذين آمنوا وعملوا الصالحات لهم مغفرة وأجر عظيم. ꯌꯦꯡꯉꯣ, ꯀꯨꯔꯥꯟ ꯇꯤꯂꯥꯋꯠ ꯇꯧ꯫ آمنوا ꯂꯥꯛꯑꯕ, وعملوا الصالحات ꯖꯔꯨꯔꯤ꯫ ꯑꯋꯥꯃꯣꯁꯨ ꯇꯤꯂꯥꯋꯠ ꯇꯣꯏꯅ ꯇꯧꯕ ꯂꯩꯀꯣ ꯅꯈꯣꯏ꯫ آمنوا ꯂꯥꯛꯑꯒ وعملوا الصالحات, آمنوا ꯗꯨꯅ ꯏꯃꯥꯟꯅꯦ, وعملوا الصالحات ꯗꯨꯅ ꯗꯤꯟꯅꯦ꯫ ꯃꯦꯔꯦ ꯃꯣꯍꯇꯔꯝ ꯕꯨꯖꯨꯔꯒꯣ ꯗꯣꯁꯇꯣ, ꯗꯤꯟꯒꯤ ꯑꯃꯜ ꯁꯥꯂꯦꯗꯣ ꯇꯧꯗ꯭ꯔꯤ ꯐꯥꯎꯕ ꯏꯃꯥꯟ ꯑꯣꯏꯔꯁꯨ ꯌꯥꯔꯣꯏ ꯃꯇꯝꯗ꯫ ꯑꯃꯜ ꯁꯥꯂꯦ ꯃꯌꯥꯝ ꯑꯃ ꯇꯧꯔꯁꯨ ꯏꯃꯥꯟ ꯌꯥꯎꯗ꯭ꯔꯦ ꯌꯥꯔꯣꯏ꯫ ꯑꯅꯤꯁꯤꯒꯤ ꯋꯥꯗꯥꯅꯤ, وعد الله الذين آمنوا وعملوا الصالحات꯫ ꯁꯤ ꯏꯃꯥꯟ ꯄꯨꯈꯇꯥ ꯇꯧꯕ, ꯑꯃꯜ ꯁꯥꯂꯦ ꯗꯤꯟꯒꯤ ꯗꯥꯏꯔꯥꯗ ꯂꯩꯕ ꯃꯈꯩꯗꯨꯗꯤ ꯑꯜꯂꯥꯍꯅ ꯖꯟꯅꯠ ꯋꯥꯗꯥ ꯇꯧꯔꯤ꯫ ꯑꯇꯩꯒꯤ ꯇꯧꯗꯦ, ꯑꯇꯩꯒꯤ ꯇꯧꯗꯦ, ꯑꯇꯩꯒꯤ ꯇꯧꯗꯦꯀꯣ꯫ ꯉꯁꯥꯏꯒꯤ ꯍꯗꯤꯁ ꯑꯩꯅ ꯊꯝꯖꯈꯤꯕꯗꯨ, إن الله قسم بينكم أخلاقكم كما قسم بينكم أرزاقكم. ꯁꯤꯒꯤ ꯖꯨꯁꯤꯒꯤ ꯃꯇꯂꯕ ꯅꯠꯇꯦ꯫ ꯍꯗꯤꯁꯇꯨ ꯄꯨꯟꯕ ꯑꯣꯏꯕꯒꯤ ꯇꯤꯂꯥꯋꯠ ꯇꯧꯖꯕꯅꯤ ꯕꯔꯀꯠꯀꯤ꯫ ꯃꯈꯥꯒꯤ ꯖꯨꯜꯗꯨ꯫ ꯑꯜꯂꯥꯍ ꯔꯕꯨꯜ ꯏꯖꯠꯅ ꯅꯈꯣꯏ ꯄꯨꯝꯅꯃꯛꯇ ꯔꯤꯖꯛꯀꯤ ꯂꯝꯕꯤ ꯇꯣꯉꯥꯟ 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 ꯄꯤꯕꯗꯧꯅ ꯅꯈꯣꯏꯒꯤ ꯑꯈ꯭ꯂꯥꯛꯁꯨ ꯇꯣꯉꯥꯟ ꯇꯣꯉꯥꯟ ꯄꯤꯔꯦ꯫ ꯀꯣꯏ VDF ꯑꯣꯏꯔꯒ ꯆꯥꯔꯤ, ꯀꯣꯏ ꯑꯥꯔꯃꯤ ꯑꯣꯏꯔꯒ ꯆꯥꯔꯤ, ꯀꯣꯏ CRP ꯑꯣꯏꯔꯒ ꯆꯥꯔꯤ, ꯀꯣꯏ ꯊꯤꯀꯥ ꯇꯧꯔꯒ ꯆꯥꯔꯤ, ꯀꯣꯏ ꯐꯥꯔꯝ ꯇꯧꯔꯒ ꯆꯥꯔꯤ, ꯀꯣꯏ ꯕꯤꯖꯤꯅꯦꯁ ꯇꯧꯔꯒ ꯆꯥꯔꯤ, ꯀꯣꯏ ꯁꯟ ꯗꯂꯥꯜ ꯇꯧꯔꯒ ꯆꯥꯔꯤ꯫ ꯃꯥꯏ ꯃꯥꯏ ꯔꯤꯖꯛ ꯇꯣꯉꯥꯜꯂꯤ꯫ ꯑꯗꯨꯃꯥꯏꯅ ꯇꯧꯗꯅ ꯑꯈ꯭ꯂꯥꯛꯁꯨ ꯇꯣꯉꯥꯟ ꯇꯣꯉꯥꯟ ꯄꯤꯈꯤ꯫ وإن الله لا يعطي، وإن الله يعطي من يحب، يعطي الدنيا من يحب ومن لا يحب. ꯑꯜꯂꯥꯍ ꯔꯕꯨꯜ ꯏꯖꯠꯅ ꯗꯨꯅꯤꯌꯥꯒꯤ ꯃꯥꯜ ꯗꯧꯂꯠꯁꯤꯗꯤ ꯃꯥꯅ ꯍꯨ ꯈꯥꯕ ꯃꯤ ꯑꯣꯏꯔꯁꯨ, ꯃꯥꯅ ꯌꯥꯛꯄ ꯃꯤ ꯑꯣꯏꯔꯁꯨ, ꯌꯥꯕ ꯃꯤ ꯑꯣꯏꯔꯁꯨ ꯗꯨꯅꯤꯌꯥꯗꯤ ꯄꯤꯅꯦꯌꯦ꯫ ꯗꯨꯅꯤꯌꯥꯗꯤ ꯄꯤꯅꯦꯕ꯫ يعطي الدنيا من يحب ومن لا يحب. ꯃꯥꯅ ꯌꯥꯕ ꯑꯣꯏꯒꯦꯔꯥ, ꯌꯥꯗꯕ ꯑꯣꯏꯒꯦꯔꯥ, ꯗꯨꯅꯤꯌꯥꯗꯤ ꯄꯤꯔꯅꯤ꯫ ꯑꯗꯨꯒ ولا يعطي الإيمان إلا من يحب. ꯁꯤꯅꯤ꯫ ꯁꯤ ꯈꯪꯖꯤꯜꯂꯣ꯫ ꯁꯤ ꯈꯪꯖꯤꯜꯂꯣ꯫ ولا يعطي الإيمان إلا من يحب. ꯏꯃꯥꯟꯗꯤ ꯀꯅꯥꯒꯨꯝꯕ ꯑꯃꯗ ꯐꯥꯎ ꯄꯤꯔꯣꯏ, ꯑꯩꯅ ꯅꯨꯡꯁꯤꯕꯗꯇ ꯄꯤꯒꯅꯤ꯫ ꯑꯗꯨ ꯑꯩꯈꯣꯏ ꯅꯈꯣꯏꯁꯦ ꯑꯜꯂꯥꯍꯅ ꯅꯨꯡꯁꯤꯕꯤꯔꯕ ꯅꯠꯇ꯭ꯔꯣ? ꯑꯜꯂꯥꯍꯅ ꯅꯨꯡꯁꯤꯕꯤꯔꯕ ꯕꯟꯗꯥ ꯅꯠꯇ꯭ꯔꯣ? ꯃꯤꯒꯤ ꯃꯆꯥꯅ ꯂꯥꯜꯂꯛꯄꯗ ꯗꯔꯒꯨꯖꯔ ꯇꯧꯕꯅꯤ, ꯏꯆꯥꯅ ꯂꯥꯜꯂꯛꯄꯗꯤ ꯁꯨꯗꯠꯄꯅꯤ꯫ ꯁꯤꯃꯁꯨ ꯈꯪꯉꯨ, ꯁꯤꯃꯁꯨ ꯈꯪꯉꯨ꯫ ꯖꯤꯇꯅ ꯅꯛꯅꯔꯤꯕ ꯃꯤꯅ ꯂꯥꯜꯂꯛꯄꯁꯤꯅꯦ ꯁꯨꯗꯠꯅꯔꯤꯁꯦ꯫ ꯑꯜꯂꯥꯍꯅ ꯃꯨꯀꯔꯔꯕ ꯕꯟꯗꯥ ꯑꯣꯏꯅ ꯃꯥꯅ ꯇꯈꯁꯁꯨꯁ ꯇꯧꯈ꯭ꯔꯕ, ꯃꯥꯅ ꯈꯟꯒꯠꯈ꯭ꯔꯕ ꯑꯩꯈꯣꯏ ꯅꯈꯣꯏꯗ ꯏꯃꯥꯟ ꯄꯤꯕꯤꯔꯦ꯫ ꯑꯗꯨꯛ ꯀ꯭ꯔꯛ ꯆꯥꯎꯕ, ꯑꯗꯨꯛ ꯀ꯭ꯔꯛ ꯆꯥꯎꯕ ꯃꯒꯨꯟ ꯂꯩꯕ ꯏꯃꯥꯟ ꯄꯤꯕꯤꯔꯦ꯫ ꯁꯦꯟꯅꯕ ꯅꯪꯒꯤ ꯅꯗꯥꯏꯅꯤ꯫ ꯁꯦꯟꯅꯕ ꯅꯪꯒꯤ ꯅꯗꯥꯏꯅꯤ꯫ ꯑꯗꯨ ꯀꯔꯤ ꯍꯥꯏꯔꯤꯕ? ꯑꯗꯨꯝ ꯇꯧꯗꯅ ꯂꯩꯔꯣ ꯁꯤꯅꯤꯅꯦ꯫ ꯅꯃꯥꯖ ꯃꯇꯝꯒ ꯃꯉꯥ ꯁꯣꯟꯕꯅꯦ, ꯑꯗꯒꯤ ꯖꯃꯥꯅꯦ ꯀꯔꯤꯅꯦ, ꯆꯥꯕ ꯊꯣꯡꯕꯒꯤꯗꯤ ꯀꯔꯤꯝ ꯆꯦꯜꯂꯅꯨ ꯁꯤꯅꯦꯕ ꯃꯧꯕꯤ ꯈꯣꯏꯅ ꯍꯥꯏꯕꯁꯤ꯫ ꯅꯩ, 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 ꯅꯩ꯫ ꯑꯜꯂꯥꯍꯅ ꯍꯥꯏꯔꯤ, فإذا قضيت الصلاة فانتشروا في الأرض وابتغوا من فضل الله. ꯁꯤꯗ ꯌꯥꯎꯔꯦ ꯇꯨ ꯂꯧ ꯎꯕ꯫ ꯂꯧ ꯎꯕ ꯉꯥ ꯌꯣꯛꯄ ꯌꯥꯎꯔꯦ ꯁꯤꯗ꯫ ꯑꯜꯂꯥꯍꯅ ꯂꯣꯏꯅ ꯌꯥꯍꯜꯂꯝꯕꯅꯤꯅ꯫ فإذا قضيت الصلاة فانتشروا في الأرض. ꯅꯪ ꯑꯍꯥꯟꯕꯗ ꯅꯃꯥꯖꯗꯨ ꯑꯗꯥ ꯇꯧꯔꯣ꯫ ꯅꯃꯥꯖꯁꯤ ꯎꯟꯋꯥꯟ ꯑꯃꯈꯛꯀꯤ ꯋꯥꯅꯤ꯫ ꯏꯕꯥꯗꯠ ꯄꯨꯝꯅꯃꯛ ꯃꯛꯁꯗꯅꯤ ꯁꯤꯗ꯫ فإذا قضيت الصلاة, ꯅꯪ ꯑꯍꯥꯟꯕꯗ ꯑꯩꯒꯤ ꯏꯕꯥꯗꯠꯇꯣ ꯑꯗꯨꯕꯨ ꯃꯨꯀꯗꯝ ꯊꯝꯃꯣ, ꯄ꯭ꯔꯥꯏꯌꯣꯔꯤꯇꯤ ꯅꯝꯕꯔ 1ꯗꯣ ꯑꯗꯨ ꯊꯝꯃꯣꯕ꯫ ꯅꯪꯅ ꯏꯝꯐꯥꯜ ꯆꯠꯂꯒ ꯖꯣꯍꯣꯔꯗꯨꯅ ꯍꯣꯔꯦꯟ ꯍꯜꯂꯒ ꯁꯣꯜꯂꯕ, ꯑꯩ ꯃꯤꯊꯦꯡ ꯈꯔ ꯆꯠꯂꯒ ꯖꯣꯍꯣꯔ ꯁꯣꯜꯂꯝꯗ ꯆꯠꯄꯗꯣ, ꯑꯗꯨꯗꯅꯦꯕ ꯁꯨꯗꯠ ꯇꯧꯔꯤꯁꯤ, ꯅꯨꯡꯁꯨꯛꯇ꯫ ꯑꯜꯂꯥꯍꯒꯤ ꯑꯍꯀꯥꯝ ꯄꯨꯝꯅꯃꯛꯁꯤꯅ ꯇꯨꯡꯗ ꯊꯥꯊꯔꯒ ꯇꯧꯕꯗꯣ, ꯑꯗꯨ ꯇꯧꯒꯅꯨ꯫ فإذا قضيت الصلاة, ꯑꯩꯒꯤ ꯏꯕꯥꯗꯠꯇꯨ ꯃꯥꯡꯗ ꯊꯝꯃꯣ, ꯄ꯭ꯔꯥꯏꯌꯣꯔꯤꯇꯤ꯫ فانتشروا في الأرض, ꯑꯩꯒꯤ ꯖꯃꯤꯟ ꯌꯥꯝꯅ ꯄꯥꯛ ꯁꯟꯕꯅꯤ, ꯔꯤꯖꯛ ꯊꯤꯔꯨꯆꯣ꯫ وابتغوا من فضل الله, ꯅꯪ ꯊꯤꯔꯨꯆꯣ, ꯂꯧ ꯁꯨꯔꯨꯆꯣ, ꯍꯤꯡꯒꯣꯜ ꯁꯨꯔꯨꯆꯣ, ꯁꯟ ꯂꯣꯏꯔꯨꯆꯣ, ꯐꯥꯔꯝ ꯇꯧꯔꯨꯆꯣ, ꯁꯥꯔꯚꯤꯁ ꯇꯧꯔꯨꯆꯣ, ꯕꯤꯖꯤꯅꯦꯁ ꯇꯧꯔꯨꯆꯣ, ꯂꯣꯏꯅꯃꯛ ꯇꯧꯔꯨꯆꯣ꯫ ꯇꯧꯕꯇꯗꯤ ꯑꯩꯒꯤ ꯏꯕꯥꯗꯠ ꯃꯥꯡ ꯊꯝꯃꯣ꯫ ꯃꯔꯝꯗꯤ ꯅꯪꯅ ꯁꯤꯖꯤꯟꯅꯔꯤꯕ ꯄꯨꯝꯅꯃꯛ ꯑꯩꯅ ꯐ꯭ꯔꯤꯗ ꯄꯤꯔꯤꯕꯅꯦ, ꯏꯁꯤꯡ ꯄꯤꯔꯤꯕꯅꯦ, ꯅꯨꯡꯁꯤꯠ ꯄꯤꯔꯤꯕꯅꯦ, ꯃꯩ ꯄꯤꯔꯤꯕꯅꯦ, ꯅꯪꯒꯤ ꯕꯣꯗꯤ ꯄꯤꯔꯤꯕꯅꯦ, ꯄꯨꯝꯅꯃꯛ ꯑꯩꯒꯤ ꯈꯨꯗꯣꯜꯗꯨ ꯁꯤꯖꯤꯟꯅꯔꯒ ꯅꯪ ꯑꯩꯒꯤ ꯍꯨꯀꯨꯝꯗꯨꯅ ꯕꯦꯛꯇ ꯊꯥꯊꯕꯗꯨꯗꯤ ꯅꯩ, ꯅꯩ, ꯅꯩ꯫ إن القوة عند الله جميعا، إن الله شديد العقاب. ꯗꯨꯅꯤꯌꯥꯗ ꯈ꯭ꯋꯥꯏꯗꯒꯤ ꯀꯟꯕ, ꯀꯟꯕ, ꯀꯟꯕ ꯍꯥꯏꯁꯦ ꯑꯩ ꯁꯨꯗꯠꯀꯅꯤ ꯈꯪꯕꯁꯤꯅꯦ꯫ ꯆꯨꯝꯗ꯭ꯔꯕꯣ? ꯂꯧ ꯎꯕꯩꯁꯨ ꯏꯖꯥꯖꯠꯅꯤ, ꯐꯥꯔꯝ ꯇꯧꯕꯩꯁꯨ ꯏꯖꯥꯖꯠꯅꯤ, ꯄꯨꯝꯅꯃꯛꯀꯤ ꯏꯖꯥꯖꯠꯅꯤ꯫ ꯇꯧꯕꯇꯒꯤꯕꯨ ꯗꯤꯟꯕꯨ ꯇꯨꯡꯂꯣꯝꯗ ꯊꯥꯊꯕꯗꯨꯗꯤ ꯑꯜꯂꯥꯍꯅ ꯌꯥꯗꯦꯅꯦ, ꯅꯨꯡꯁꯤꯈ꯭ꯔꯕꯁꯤꯡ꯫ मेरे मोहतरम बुजुर्ग दोस्तों, ꯑꯗꯨꯅ ꯉꯁꯥꯏ ꯂꯥꯛꯄꯒꯤ ꯑꯩꯈꯣꯏ ꯃꯥꯏ ꯄꯥꯛꯄ ꯄꯨꯟꯁꯤ ꯑꯃ ꯗꯨꯅꯤꯌꯥꯗꯁꯨ ꯑꯥꯈꯤꯔꯠꯇꯁꯨ ꯃꯥꯏ ꯄꯥꯛꯄ ꯄꯨꯟꯁꯤ ꯑꯃ ꯑꯣꯏꯌꯨ꯫ ꯃꯥꯏ ꯀꯔꯝꯅ ꯄꯥꯛꯀꯅꯤ? ꯗꯤꯟ ꯏꯁꯂꯥꯝꯒꯤ ꯗꯥꯏꯔꯥ ꯃꯅꯨꯡꯗ ꯂꯩꯔꯒ ꯃꯥꯏ ꯄꯥꯛꯀꯅꯤ꯫ ꯗꯤꯟ ꯏꯁꯂꯥꯝꯒꯤ ꯗꯥꯏꯔꯥ ꯃꯅꯨꯡꯗ ꯂꯩꯔꯒ ꯀꯔꯤ ꯇꯧꯒꯅꯤ? ꯁꯍꯥꯕꯥꯒꯤ ꯃꯇꯧ ꯇꯝꯃꯛꯑꯣ꯫ ꯑꯩꯒꯤ ꯄꯤꯛꯈ꯭ꯔꯕ ꯁꯍꯥꯕꯥꯒꯤ ꯃꯇꯧ ꯇꯝꯃꯛꯄꯗ ꯅꯪ ꯍꯤꯗꯥꯌꯠ ꯐꯪꯂꯦ꯫ ꯁꯍꯥꯕꯥꯗ ꯀꯔꯤ ꯀꯔꯤ ꯀꯦꯔꯦꯛꯇꯔ ꯆꯦꯜꯂꯤ, ꯒꯨꯟ ꯆꯦꯜꯂꯤ? ꯃꯥꯜ ꯀꯠꯊꯣꯛꯄꯒꯤ ꯑꯩꯅ ꯍꯥꯏꯈ꯭ꯔꯦ, ꯊꯋꯥꯏ ꯀꯠꯊꯣꯛꯄꯒꯤ ꯍꯥꯏꯈ꯭ꯔꯦ, ꯅꯐꯁꯦ ꯈ꯭ꯋꯥꯍꯤꯁꯥꯠ, ꯃꯁꯥꯒꯤ ꯃꯊꯃꯣꯏꯒꯤ ꯑꯄꯥꯝꯕ ꯊꯕꯛ ꯑꯃꯠꯇ ꯍꯦꯛ ꯇꯧꯗꯕꯅꯤ ꯁꯥꯔ꯫ ꯕꯁ, ꯁꯔꯤꯌꯠꯅ ꯀꯔꯤ ꯍꯥꯏꯔꯤ ꯑꯗꯨꯗ ꯇꯧꯕ꯫ ꯑꯝꯇ ꯆꯥꯡꯊꯥꯅꯁꯤꯅꯦ ꯅꯨꯡꯁꯤꯈ꯭ꯔꯕꯁꯤ꯫ ꯑꯩ ꯅꯪꯅ ꯉꯁꯤ ꯇꯧꯔꯤꯕ ꯊꯕꯛ ꯄꯨꯝꯅꯃꯛꯁꯦ ꯑꯩꯒꯤ ꯅꯐꯁꯦ ꯈ꯭ꯋꯥꯍꯤꯁꯥꯠꯀꯤ ꯑꯄꯥꯝꯕꯅ ꯇꯧꯔꯤꯕ꯭ꯔꯥ, ꯁꯔꯤꯌꯠꯀꯤ ꯎꯁꯨꯜꯗ ꯇꯧꯔꯤꯕ꯭ꯔꯥꯁꯦ ꯑꯃꯠꯇ ꯂꯨꯞꯊꯔꯒ ꯌꯦꯡꯁꯦꯕ꯫ 99.9ꯁꯦ ꯑꯩꯒꯤ ꯑꯄꯥꯝꯕꯅ ꯇꯧꯕ ꯉꯥꯛꯇꯅꯦꯕ, ꯃꯦꯔꯦ ꯃꯣꯍꯇꯔꯝ ꯗꯣꯁꯇꯣ꯫ ꯑꯗꯨꯅꯗꯤ ꯑꯩꯈꯣꯏꯒꯤ ꯑꯥꯏꯗꯦꯜ ꯁꯍꯥꯕꯥ ꯀꯤꯔꯥꯝ ꯑꯣꯏꯍꯜꯂꯨ ꯍꯥꯏꯕꯗꯣ ꯉꯁꯤ ꯑꯩꯈꯣꯏꯗ ꯀꯔꯤꯒꯨꯝꯕ ꯑꯣꯏꯕ ꯉꯝꯗ꯭ꯔꯦ꯫ ꯃꯔꯝ ꯀꯔꯤꯗꯒꯤ? ꯗꯤꯟꯒꯤ ꯂꯝꯕꯤꯗ ꯊꯣꯛꯇ꯭ꯔꯦ, ꯗꯤꯟ ꯇꯝꯕ ꯆꯠꯇ꯭ꯔꯦ꯫ ꯄꯨꯊꯧꯁꯨ ꯁꯣꯜꯂꯝꯃꯦ꯫ ꯕꯕꯥꯒꯤ ꯃꯇꯨꯡꯗ ꯇꯨꯇꯦ ꯐꯨꯇꯦ ꯈꯔ ꯏꯟꯅꯔꯛꯇ꯭ꯔꯦ꯫ ꯑꯩꯗꯤ ꯅꯃꯥꯖꯁꯤ ꯕꯥꯂꯤꯛ ꯐꯥꯗ꯭ꯔꯤꯉꯩꯗ ꯁꯣꯜꯂꯤꯁꯤꯅꯦ ꯍꯥꯏꯁꯦ꯫ ꯑꯩꯈꯣꯏ ꯕꯕꯥꯒꯤ ꯃꯇꯨꯡꯗ ꯏꯟꯅꯔꯛꯇꯅ ꯕꯥꯂꯤꯛ ꯐꯥꯗ꯭ꯔꯤꯉꯩꯗ ꯁꯣꯜꯂꯦ꯫ ꯅꯃꯥꯖꯒꯤ ꯃꯅꯨꯡꯗꯨꯗ ꯌꯥꯎꯔꯤꯕ ꯇꯁꯕꯤꯍꯥꯠꯁꯤꯡ, ꯁꯣꯜꯂꯤꯕ ꯗꯨꯋꯥ ꯗꯔꯨꯗ, ꯑꯗꯨꯒꯤ ꯃꯅꯨꯡꯗ ꯂꯩꯔꯤꯕ ꯀꯨꯔꯥꯟ ꯀꯔꯤꯝ ꯑꯗꯨꯇꯗꯤ ꯀꯝ ꯁꯦ ꯀꯝ, ꯀꯝ ꯁꯦ ꯀꯝ ꯅꯈꯣꯏꯅ ꯅꯃꯥꯖ ꯁꯣꯜꯂꯝꯕ ꯃꯇꯝꯗ, ꯏꯃꯥꯝ ꯌꯥꯎꯗꯗꯅ, ꯏꯃꯥꯝ ꯂꯥꯛꯇꯗꯅ ꯅꯈꯣꯏꯅ ꯁꯣꯜꯂꯝꯕ ꯃꯇꯝꯗ, ꯑꯥꯂꯤꯝꯁꯨ ꯂꯦꯞꯄꯒ ꯁꯣꯟꯕꯗ ꯖꯥꯏꯖ ꯑꯣꯏꯕ ꯃꯈꯜꯒꯤ ꯈꯨꯁꯣꯟꯗꯨꯗꯗꯤ ꯁꯣꯟꯁꯦ ꯍꯥꯏꯕ꯫ ꯑꯗꯨ ꯀꯗꯥꯏꯗꯒꯤ ꯐꯪꯒꯅꯤ? ꯀꯗꯥꯏꯗꯒꯤ ꯐꯪꯒꯅꯤ? ꯅꯈꯣꯏꯒꯤ ꯃꯗꯔꯁꯥꯗ ꯃꯤꯡ ꯆꯜꯂꯣꯁꯨ ꯌꯥꯗꯕ ꯅꯠꯇ꯭ꯔꯥ? ꯗꯥꯎꯠꯀꯤ ꯃꯩꯗꯥꯟꯗ ꯑꯜꯂꯥꯍꯒꯤ ꯂꯝꯕꯤꯗ ꯊꯣꯛꯑꯕ ꯃꯇꯝꯗ ꯁꯤ ꯄꯨꯝꯅꯃꯛꯁꯤ ꯐꯪꯒꯅꯤ ꯍꯥꯏꯕꯁꯦ ꯇꯖꯨꯔꯕꯥꯅꯦ, ꯑꯦꯛꯁꯄꯤꯔꯤꯌꯦꯟꯁꯅꯦ, ꯂꯣꯏꯅꯃꯛꯅ ꯌꯥꯅꯔꯕꯅꯦ꯫ ꯅꯣꯏꯅ ꯌꯥꯗ꯭ꯔꯤꯁꯤ ꯀꯔꯤꯒꯤ? ꯊꯣꯛꯁꯤ ꯌꯥꯗ꯭ꯔꯤꯁꯤ ꯀꯔꯤꯒꯤꯅꯣ ꯍꯥꯏꯕ? ꯑꯩꯈꯣꯏꯗꯤ ꯖꯣꯔ ꯃꯈꯩꯗꯤ ꯑꯝꯇ ꯂꯦꯝꯃꯣꯏ, ꯏꯟꯁꯥ ꯑꯜꯂꯥꯍ꯫ ꯖꯣꯔ ꯃꯈꯩꯁꯤꯗꯤ ꯑꯗꯨꯝ ꯆꯠꯀꯅꯤ꯫ ꯁꯤꯅꯦꯕ ꯂꯩꯅꯗ꯭ꯔꯤꯁꯤ꯫ ꯗꯥꯎꯠꯀꯤ ꯃꯩꯗꯥꯟꯗ ꯉꯥꯛꯊꯣꯛꯁꯦ ꯍꯥꯏꯁꯤꯃꯗꯤ, ꯂꯨꯞꯊꯔꯒ ꯃꯤ ꯑꯃꯒꯤ ꯃꯅꯝꯗꯅ ꯃꯀꯣꯛꯁꯦ ꯑꯃꯅ ꯂꯨꯝꯒꯅꯤ, ꯑꯃꯅ ꯃꯉꯣꯟꯗ ꯑꯃꯅ ꯃꯀꯣꯛꯁꯤ ꯂꯨꯝꯒꯅꯤ꯫ ꯍꯧꯖꯤꯛ ꯁꯤꯇꯥꯋꯥꯔꯤ ꯖꯃꯥꯠꯀꯤ ꯍꯧꯒꯠꯂꯛꯀꯅꯤ, ꯏꯟꯁꯥ ꯑꯜꯂꯥꯍ꯫ ꯍꯦꯛ ꯃꯤꯡ ꯄꯤꯗ꯭ꯔꯕ ꯈꯪꯉꯨ꯫ ꯍꯦꯛ ꯃꯤꯡ ꯄꯤꯗ꯭ꯔꯕ ꯈꯪꯉꯨ꯫ ꯍꯥꯏ, ꯑꯜꯂꯥꯍꯒꯤ ꯇꯀꯥꯖꯥꯗ ꯆꯠꯍꯧꯁꯤꯅ ꯍꯥꯏ꯫ ꯑꯩꯒꯤ ꯑꯍꯥꯡꯕ ꯌꯦꯡꯉꯒ ꯆꯠꯄꯗꯨꯗ ꯅꯠꯇꯦꯅꯦ ꯅꯦꯀꯤ꯫ ꯑꯦꯛ ꯁꯦꯀꯦꯟꯗ ꯖꯤꯟꯗꯒꯤ ꯑꯣꯟꯊꯣꯛꯄ ꯉꯝꯕ ꯃꯄꯨꯅꯤꯅ ꯑꯜꯂꯥꯍ꯫ ꯅꯪ ꯏꯆꯝ ꯆꯝꯅ ꯕꯌꯥꯟ ꯇꯥꯕ ꯂꯥꯛꯄ ꯑꯣꯏꯔꯒꯁꯨ, ꯃꯧꯂꯥꯅꯥꯒꯤ ꯋꯥꯐꯝꯗꯨ ꯇꯥꯕꯗꯒꯤ, ꯏꯟꯁꯥ ꯑꯜꯂꯥꯍꯨꯜ ꯑꯖꯤꯖ ꯊꯣꯛꯑꯒꯦ, ꯆꯥꯔꯃꯅ ꯆꯤꯂꯥꯏꯅ ꯍꯤꯝꯃꯠ ꯇꯧꯔꯨꯅꯦ ꯍꯣꯔꯦꯟ꯫ ꯍꯤꯝꯃꯠ ꯇꯧꯔꯨꯅꯦ꯫ ꯑꯜꯂꯥꯍꯒꯤ ꯃꯥꯏꯀꯩꯗꯒꯤ ꯂꯥꯛꯀꯗꯕꯗꯨ ꯂꯧꯁꯤꯅꯦ, ꯏꯟꯁꯥ ꯑꯜꯂꯥꯍ꯫ ꯑꯗꯨꯅ ꯃꯦꯔꯦ ꯃꯣꯍꯇꯔꯝ ꯕꯨꯖꯨꯔꯒ ꯗꯣꯁꯇꯣ, ꯁꯍꯥꯕꯥꯒꯤ ꯋꯥꯀꯤꯌꯥ, ꯃꯥꯜ ꯀꯠꯊꯣꯛꯄꯒꯤ, ꯖꯥꯟ ꯀꯠꯊꯣꯛꯄꯒꯤ, ꯖꯅꯥꯕ ꯏꯕꯨꯡꯉꯣ ꯅꯨꯡꯁꯤꯕ ꯁꯜꯂꯜꯂꯥꯍꯨ ꯑꯂꯩꯍꯤ ꯋꯁꯜꯂꯝꯅ ꯃꯇꯝ ꯃꯇꯝꯒꯤ ꯗꯔꯀꯥꯔ ꯑꯣꯏꯕꯒꯤꯗꯃꯛꯇ ꯖꯃꯥꯠ ꯁꯦꯝꯕ ꯃꯇꯝꯗ ꯁꯍꯥꯕꯥꯅ ꯀꯔꯤ ꯀꯔꯤ ꯀꯔꯝꯕ ꯃꯐꯝꯗ ꯎꯖꯔ ꯃꯥꯖꯨꯔ ꯇꯧꯈꯤ ꯍꯥꯏꯕꯒꯤ ꯀꯣꯏ ꯀꯤꯁꯤ ꯑꯥꯂꯤꯝ ꯑꯃꯅ ꯍꯥꯏꯕꯗ ꯇꯥꯈꯤꯕ ꯂꯩꯕ꯭ꯔꯣ? ꯊꯤꯀꯥ ꯂꯧꯔꯕꯒꯨꯝꯕꯅꯤꯅ ꯑꯩꯈꯣꯏꯁꯦ ꯀꯕꯔꯒꯤ ꯍꯥꯂꯠ, ꯖꯟꯅꯠꯀꯤ, ꯍꯁꯔꯒꯤ, ꯑꯗꯒꯤ ꯍꯤꯁꯥꯕ ꯀꯤꯇꯥꯕꯀꯤ, ꯄꯨꯜꯁꯤꯔꯥꯠꯀꯤꯁꯤ ꯑꯩꯈꯣꯏꯗꯤ ꯍꯦꯛꯇ ꯊꯤꯀꯥ ꯂꯧꯔꯕꯒꯨꯝꯕꯅꯦꯕ꯫ ꯅꯩ ꯅꯩ, ꯈꯔ ꯁꯦꯝꯍꯧꯕ ꯃꯊꯧ ꯇꯥꯏ꯫ ꯁꯦꯝꯍꯧꯕ ꯃꯊꯧ ꯇꯥꯏ꯫ ꯏꯟꯁꯥ ꯑꯜꯂꯥꯍ, ꯑꯍꯣꯡꯕ ꯄꯨꯔꯛꯁꯤ꯫ يا عبادي الذين أسرفوا على أنفسهم لا تقنطوا من رحمة الله. ꯅꯪꯅ ꯒꯨꯅꯥ ꯇꯧꯖꯔꯨꯕꯗꯣ, ꯅꯊꯃꯣꯏꯅ ꯅꯪꯅ ꯇꯧꯖꯔꯨꯕ